ꯌꯥꯔꯕꯣ? ꯃꯅꯤꯄꯨꯔ ꯃꯤꯊꯛꯇ ꯅꯨꯄꯤ ꯑꯉꯥꯡ ꯍꯥꯠꯄ ꯇꯦꯔꯣꯔꯤꯁꯇꯤ ꯃꯅꯤꯄꯨꯔ ꯄꯨꯝꯕꯗꯒꯤ ꯑꯄꯨꯟꯕ, ꯃꯅꯤꯄꯨꯔ ꯄꯨꯝꯕꯗꯒꯤ ꯑꯄꯨꯟꯕ, ꯃꯅꯤꯄꯨꯔꯗ ꯆꯥꯎꯈꯠꯍꯜꯂꯣ ꯊꯝꯖꯤꯟꯕ, ꯃꯅꯤꯄꯨꯔꯒꯤ ꯌꯦꯜꯍꯧ ꯄꯨꯝꯅꯃꯛꯁꯦ ꯈꯠꯅꯅꯕ ꯏꯟꯗꯤꯌꯥꯅ ꯊꯤꯡꯖꯤꯜꯍꯜꯂꯣ꯫ ꯃꯅꯤꯄꯨꯔꯒꯤ ꯌꯦꯜꯍꯧ ꯄꯨꯝꯅꯃꯛꯁꯦ ꯈꯠꯅꯅꯕ ꯏꯟꯗꯤꯌꯥꯅ ꯊꯤꯡꯖꯤꯜꯍꯜꯂꯣ꯫ ꯖꯤꯔꯤꯕꯥꯝꯒꯤ ꯊꯧꯗꯣꯛꯇ ꯑꯉꯥꯡ ꯌꯥꯎꯅ ꯃꯤꯆꯝ ꯇꯔꯨꯛ ꯇꯝꯊꯤꯅ ꯀꯨꯀꯤ ꯃꯤꯂꯤꯇꯦꯟꯠꯁꯤꯡꯅ ꯍꯥꯠꯈꯤꯕ ꯑꯃꯗꯤ ꯑꯐꯁꯄꯥ ꯅꯧꯅ ꯑꯃꯨꯛ ꯊꯝꯖꯤꯜꯂꯛꯄꯒꯤ ꯃꯥꯌꯣꯛꯇ ꯃꯤꯌꯥꯝꯅ ꯋꯥꯀꯠ ꯈꯣꯡꯆꯠ ꯑꯃ ꯆꯠꯈ꯭ꯔꯦ꯫ ꯋꯥꯀꯠ ꯈꯣꯡꯆꯠ ꯑꯗꯨꯗ ꯏꯝꯐꯥꯜ ꯏꯁ ꯗꯤꯁꯇ꯭ꯔꯤꯛꯀꯤ ꯀꯣꯡꯕ ꯁꯥꯗꯧꯄꯨꯡ ꯂꯝꯄꯥꯛꯇꯒꯤ ꯍꯧꯗꯨꯅ ꯀꯣꯅꯨꯡ ꯃꯃꯥꯡ ꯐꯥꯎꯕ ꯏꯔꯤꯜꯕꯨꯡ ꯄꯨꯂꯤꯁꯀꯤ OC ꯌꯥꯎꯅ ꯁꯦꯀ꯭ꯌꯨꯔꯤꯇꯤ ꯐꯣꯔꯁꯁꯤꯡꯅ ꯉꯥꯛ ꯁꯦꯟꯗꯨꯅ ꯆꯠꯈꯤ꯫ ꯃꯩꯔꯥ ꯄꯥꯏꯕꯤꯁꯤꯡꯅ ꯂꯨꯆꯤꯡꯗꯨꯅ ꯆꯠꯈꯤꯕ ꯋꯥꯀꯠ ꯈꯣꯡꯆꯠ ꯑꯗꯨꯗ ꯅꯨꯄꯤ ꯈꯨꯟꯅꯥꯏ ꯌꯥꯏꯔꯤꯄꯣꯛ, ꯑꯣꯜ ꯑꯟꯗ꯭ꯔꯣ ꯃꯩꯔꯥ ꯄꯥꯏꯕꯤ ꯑꯦꯁꯣꯁꯤꯌꯦꯁꯟ, ꯈꯅꯝꯄꯥꯜ ꯕꯥꯃꯣꯟ ꯀꯝꯄꯨ, ꯅꯣꯡꯂꯝꯄꯥꯜ ꯈꯨꯔꯥꯏ, ꯄꯂꯦꯝ ꯑꯅꯣꯝꯄꯥꯜ ꯂꯝꯂꯥꯏ, ꯈꯦꯝꯄꯜ ꯈꯦꯇ꯭ꯔꯤꯒꯥꯎ, MSF Imphal East District Committee, Imphal East District United Clubs Organisation ꯑꯃꯁꯨꯡ ꯑꯃꯣꯚꯥ ꯏꯝꯐꯥꯜ ꯏꯁꯅ ꯄꯨꯟꯅ ꯁꯔꯨꯛ ꯌꯥꯈꯤ꯫ ꯃꯤꯌꯥꯝꯅ ꯀꯨꯀꯤ ꯇꯦꯔꯣꯔꯤꯁ ꯃꯨꯊꯠꯂꯨ, ꯑꯐꯁꯄꯥ ꯃꯅꯤꯄꯨꯔꯗꯒꯤ ꯂꯧꯊꯣꯛꯎ, ꯃꯤꯆꯝ ꯍꯥꯠꯄ ꯌꯥꯅꯤꯡꯗꯦ, ꯏꯟꯗꯤꯌꯥꯅ ꯐꯨꯔꯨꯞ ꯃꯁꯦꯜ ꯌꯦꯡꯊꯤꯅꯍꯟꯕ ꯈꯨꯗꯛꯇꯒꯤ ꯂꯦꯞꯄꯨ ꯑꯃꯗꯤ ꯂꯣꯡ ꯂꯤꯚ ꯃꯅꯤꯄꯨꯔ ꯍꯥꯏꯕꯅꯆꯤꯡꯕ ꯁ꯭ꯂꯣꯒꯥꯟꯁꯤꯡ ꯂꯥꯎꯈꯤ꯫ ꯃꯅꯤꯄꯨꯔ ꯃꯤꯊꯛꯇ ꯅꯨꯄꯤ ꯑꯉꯥꯡ ꯍꯥꯠꯄ ꯇꯦꯔꯣꯔꯤꯁꯇꯤ ꯃꯅꯤꯄꯨꯔ ꯄꯨꯝꯕꯗꯒꯤ ꯑꯄꯨꯟꯕ, ꯃꯅꯤꯄꯨꯔ ꯄꯨꯝꯕꯗꯒꯤ ꯑꯄꯨꯟꯕ, ꯃꯅꯤꯄꯨꯔꯗ ꯆꯥꯎꯈꯠꯍꯜꯂꯣ ꯊꯝꯖꯤꯟꯕ, ꯃꯅꯤꯄꯨꯔꯒꯤ ꯌꯦꯜꯍꯧ ꯄꯨꯝꯅꯃꯛꯁꯦ ꯈꯠꯅꯅꯕ ꯏꯟꯗꯤꯌꯥꯅ ꯊꯤꯡꯖꯤꯜꯍꯜꯂꯣ꯫ ꯃꯅꯤꯄꯨꯔꯒꯤ ꯌꯦꯜꯍꯧ ꯄꯨꯝꯅꯃꯛꯁꯦ ꯈꯠꯅꯅꯕ ꯏꯟꯗꯤꯌꯥꯅ ꯊꯤꯡꯖꯤꯜꯍꯜꯂꯣ꯫